ꯑꯁꯨꯝꯅ ꯑꯁꯨꯝ ꯃꯇꯝꯗꯤ ꯑꯗꯨꯃꯛ ꯍꯧꯈꯤ꯫ ꯂꯩꯅꯔꯝꯕ ꯈꯠꯅꯔꯝꯕ ꯀꯌꯥ ꯃꯇꯝꯒꯤ ꯃꯇꯨꯡ ꯏꯟꯅ ꯅꯥꯊꯩꯈꯤꯕ ꯀꯥꯎꯅꯈꯤꯕ ꯉꯥꯛꯅꯤ꯫ ꯑꯗꯨꯕꯨ ꯌꯨꯍꯦꯟꯕꯤꯗꯤ ꯅꯨꯃꯤꯠꯇꯨꯒꯤ ꯊꯧꯗꯣꯛꯇꯨ ꯅꯤꯡꯁꯤꯡꯗꯨꯅ ꯑꯋꯥꯕ ꯅꯨꯡꯉꯥꯏꯇꯕ ꯀꯌꯥ ꯅꯣꯡꯃ ꯅꯣꯡꯃꯒꯤ ꯑꯁꯨꯝ ꯍꯥꯞꯆꯤꯟꯕꯒꯤ ꯃꯆꯥꯛ ꯑꯃ ꯑꯣꯏꯔꯤ꯫ ꯅꯨꯃꯤꯗꯥꯡ ꯋꯥꯏꯔꯝꯅꯤ, ꯌꯨꯍꯦꯟꯕꯤ ꯁꯅꯥꯕꯨꯜ ꯑꯃ ꯄꯥꯏꯗꯨꯅ ꯈꯨꯟꯒꯤ ꯄꯨꯈ꯭ꯔꯤ ꯑꯆꯧꯕ ꯇꯝꯅ ꯏꯁꯤꯡ ꯁꯣꯛꯄ ꯊꯣꯛꯂꯛꯂꯤ꯫ ꯇꯁꯦꯡꯅ ꯏꯁꯤꯡ ꯁꯣꯛꯅꯤꯡꯂꯨꯕꯒꯤꯗꯤ ꯅꯠꯇꯦ, ꯑꯆꯤꯛꯄ ꯑꯍꯥꯡꯕ ꯃꯐꯝ ꯊꯤꯗꯨꯅ ꯉꯥꯏꯍꯥꯛꯇꯪ ꯑꯣꯏꯔꯕꯁꯨ ꯑꯋꯥ ꯅꯨꯡꯉꯥꯏꯇꯕ ꯋꯥꯈꯟꯕꯨ ꯀꯥꯎꯊꯣꯛꯅꯕ ꯍꯣꯠꯅꯕꯅꯤ꯫ ꯃꯆꯦ ꯆꯠꯈꯤꯕ ꯎꯕꯗꯨꯗ ꯔꯤꯃꯥꯁꯨ ꯃꯆꯦꯒꯤ ꯃꯇꯨꯡ ꯏꯟꯅꯔꯛꯂꯤꯕꯅꯤ꯫ ꯃꯆꯦ ꯐꯝꯊꯈꯤꯕꯗꯨꯗ ꯔꯤꯃꯥꯁꯨ ꯃꯆꯦꯒꯤ ꯅꯥꯛꯇ ꯆꯪꯁꯤꯟꯗꯨꯅ, "ꯆꯦ, ꯆꯠꯇꯣꯏ ꯑꯣꯏꯔꯗꯤ ꯑꯩꯉꯣꯟꯗꯁꯨ ꯍꯥꯏꯔꯝꯃꯨ ꯌꯥꯗ꯭ꯔꯣ?" ꯌꯨꯍꯦꯟꯕꯤ ꯋꯥ ꯉꯥꯡꯗꯦ, ꯇꯨꯃꯤꯟꯅ ꯑꯗꯨꯃꯛ ꯐꯝꯗꯨꯅ ꯂꯩ꯫ ꯃꯇꯧꯗꯨꯗ ꯔꯤꯃꯥꯅ ꯑꯃꯨꯛ, "ꯄꯤꯔꯛꯑꯣ, ꯏꯁꯤꯡꯗꯣ ꯑꯩ ꯑꯣꯏꯅ ꯁꯣꯛꯎꯔꯒꯦ." ꯑꯁꯤ ꯍꯥꯏꯗꯨꯅ ꯔꯤꯃꯥ ꯏꯁꯤꯡ ꯁꯣꯛꯄ ꯀꯨꯝꯊꯈ꯭ꯔꯦ꯫ ꯌꯨꯍꯦꯟꯕꯤꯁꯨ ꯍꯣꯏ ꯃꯥꯏ ꯍꯥꯏꯗꯅ ꯃꯥꯒꯤ ꯊꯣꯛꯄ ꯑꯃ ꯇꯧꯗꯨꯅ ꯇꯨꯃꯤꯟꯅ ꯐꯝꯂꯤ꯫ ꯔꯤꯃꯥꯁꯨ ꯏꯁꯤꯡ ꯁꯣꯛꯄ ꯂꯣꯏꯔꯗꯨꯅ ꯑꯃꯨꯛ ꯀꯥꯈꯠꯂꯛꯏ꯫ ꯃꯆꯦꯗ ꯁꯠ ꯑꯣꯟꯁꯤꯟꯗꯨꯅ, "ꯆꯦ, ꯆꯠꯂꯁꯤꯔꯥ?" ꯌꯨꯍꯦꯟꯕꯤ ꯇꯞꯅ, "ꯉꯥꯏꯈꯣ, ꯑꯆꯤꯛꯄꯁꯤꯗ ꯉꯥꯏꯍꯥꯛ ꯂꯩꯈꯤꯁꯦ." ꯔꯤꯃꯥꯅ, "ꯆꯦ, ꯃꯤꯅ ꯎꯔꯒ ꯐꯖꯗꯦꯕ." ꯌꯨꯍꯦꯟꯕꯤꯅ, "ꯅꯪ ꯆꯠꯂꯝꯃꯣ, ꯑꯩ ꯉꯥꯏꯍꯥꯛ ꯂꯩꯍꯧꯈꯤꯒꯦ." ꯃꯇꯧꯗꯨꯗ ꯔꯤꯃꯥꯁꯨ ꯃꯆꯦꯒꯤ ꯃꯅꯥꯛꯇ ꯇꯞꯅ ꯐꯝꯊꯗꯨꯅ, "ꯆꯦ, ꯑꯗꯨꯃꯥꯏ ꯁꯨꯝ ꯈꯟꯖꯤꯜꯂꯗꯤ ꯌꯥꯔꯔꯣꯏꯌꯦ, ꯈꯔꯁꯨ ꯀꯥꯎꯊꯣꯛꯄ ꯇꯝꯃꯨ." ꯌꯨꯍꯦꯟꯕꯤꯅ, "ꯑꯩꯁꯨ ꯑꯋꯥꯕ ꯃꯁꯛ ꯈꯪꯉꯤ, ꯀꯥꯎꯊꯣꯛꯅꯕ ꯀꯌꯥꯔꯛ ꯍꯣꯠꯅꯔꯦ, ꯑꯗꯨꯕꯨ ꯀꯥꯎꯊꯣꯛꯀꯦ ꯈꯜꯂꯨꯕ ꯃꯤꯀꯨꯞꯇ ꯍꯦꯟꯅ ꯅꯤꯡꯁꯤꯡꯅꯕꯒꯤ ꯃꯆꯥꯛ ꯑꯃ ꯑꯣꯏꯍꯜꯂꯤ, ꯑꯋꯥꯕꯁꯨ ꯍꯦꯟꯅ ꯍꯥꯞꯆꯤꯟꯕꯤꯔꯤ." ꯔꯤꯃꯥ ꯇꯞꯅ, "ꯆꯦ, ꯄꯨꯝꯅꯃꯛꯇꯨꯗꯒꯤ ꯅꯥꯊꯩꯕ ꯉꯝꯅꯕ ꯍꯣꯠꯅꯒꯗꯕꯅꯤ." ꯌꯨꯍꯦꯟꯕꯤ ꯅꯨꯡꯉꯥꯏꯇꯅ, "ꯅꯥꯎ, ꯇꯥꯃꯣ ꯌꯨꯍꯦꯟꯅ ꯑꯩꯈꯣꯏꯕꯨ ꯅꯤꯡꯁꯤꯡꯕꯤꯔꯛꯈꯤꯒꯗ꯭ꯔꯥ? ꯑꯩꯈꯣꯏꯒꯤ ꯅꯥꯛꯇ ꯃꯥ ꯑꯃꯨꯛ ꯂꯥꯛꯈꯤꯒꯗ꯭ꯔꯥ?" ꯔꯤꯃꯥꯅ, "ꯅꯤꯡꯁꯤꯡꯂꯛꯈꯤꯅꯤ, ꯑꯩꯈꯣꯏꯒꯤ ꯅꯥꯛꯇ ꯃꯥ ꯅꯣꯡꯃꯗꯤ ꯁꯣꯏꯗꯅ ꯂꯥꯛꯈꯤꯅꯤ." ꯌꯨꯍꯦꯟꯕꯤꯅ, "ꯄꯨꯝꯅꯃꯛꯇꯣ ꯑꯩꯒꯤ ꯏꯐꯝꯗꯗꯤ ꯊꯥꯖꯕ ꯂꯩꯇ꯭ꯔꯦ." ꯔꯤꯃꯥꯅ, "ꯆꯦ, ꯉꯁꯤ ꯐꯥꯎꯕ ꯇꯥꯃꯣ ꯌꯨꯍꯦꯟꯕꯨ ꯊꯥꯖꯗ꯭ꯔꯤꯕꯣ?" ꯌꯨꯍꯦꯟꯕꯤꯅ, "ꯅꯥꯎ, ꯑꯩꯒꯤ ꯏꯐꯝꯗ ꯊꯥꯖꯕ ꯊꯥꯖꯗꯕ ꯀꯔꯤꯅꯣ ꯈꯪꯗ꯭ꯔꯦ꯫ ꯑꯩꯅ ꯄꯥꯝꯂꯤꯕꯗꯤ ꯂꯪꯖꯔꯨꯕ ꯏꯔꯥꯜ ꯍꯥꯏꯖꯗꯨꯅ ꯉꯥꯛꯄꯤꯔꯦ ꯍꯥꯏꯕ ꯋꯥꯍꯩꯁꯤꯇꯅꯤ ꯑꯩꯅ ꯃꯥꯒꯤ ꯃꯐꯝꯗꯒꯤ ꯄꯥꯝꯂꯤꯕ, ꯑꯗꯨꯕꯨ ꯃꯄꯣꯛꯁꯤꯃꯒꯤ ꯐꯪꯂꯔꯣꯏꯗ꯭ꯔꯥ ꯈꯪꯗꯦ." ꯔꯤꯃꯥꯅ, "ꯆꯦ, ꯆꯦꯅ ꯈꯜꯂꯤꯕꯗꯣ ꯁꯣꯏꯗꯅ ꯊꯨꯡꯒꯅꯤ꯫ ꯆꯦ ꯂꯥꯟꯗꯤꯌꯦ, ꯃꯁꯤꯗ ꯀꯅꯥꯁꯨ ꯂꯥꯟꯗꯦ." ꯌꯨꯍꯦꯟꯕꯤꯅ, "ꯋꯥꯍꯩꯗꯨ ꯃꯇꯪ ꯇꯥꯕ ꯐꯪꯖꯔꯕꯗꯤ ꯑꯩ ꯁꯤꯔꯕꯁꯨ ꯍꯔꯥꯎꯅ ꯁꯤꯖꯈꯤꯕ ꯉꯝꯂꯒꯅꯤ." ꯔꯤꯃꯥ ꯅꯨꯡꯉꯥꯏꯇꯅ, "ꯆꯦ, ꯌꯥꯔꯁꯦ, ꯆꯠꯂꯁꯤ ꯂꯥꯛꯑꯣ, ꯃꯇꯝꯁꯦ ꯊꯦꯡꯈ꯭ꯔꯦ, ꯃꯥꯒ ꯆꯦꯆꯧꯒꯁꯨ ꯌꯨꯝꯗ ꯂꯩꯍꯧꯗꯦꯕ." ꯌꯨꯍꯦꯟꯕꯤꯅ, ꯆꯠꯂꯁꯦ." ꯑꯁꯤ ꯍꯥꯏꯅꯔꯒ ꯑꯅꯤꯗꯨ ꯑꯃꯨꯛ ꯌꯨꯝꯂꯣꯝꯗ ꯍꯜꯂꯛꯂꯤ꯫ ꯑꯁꯨꯝ ꯆꯠꯂꯤꯉꯩ ꯇꯨꯡꯂꯣꯝꯗꯒꯤ ꯀꯥꯟꯇꯅ, "ꯔꯤꯃꯥ." ꯑꯅꯤꯗꯨ ꯆꯞ ꯂꯦꯞꯇꯨꯅ ꯇꯨꯡꯂꯣꯝꯗ ꯁꯠ ꯑꯣꯟꯊꯣꯔꯛꯏ꯫ ꯔꯤꯃꯥꯅ, "ꯗꯥ ꯀꯥꯟꯇ, ꯀꯥꯏ ꯆꯠꯂꯨꯕꯅꯣ?" ꯀꯥꯟꯇꯅ, "ꯑꯁꯤꯗ ꯊꯕꯛ ꯑꯃ ꯆꯠꯂꯨꯕꯅꯦ꯫ ꯅꯣꯏꯗꯤ ꯏꯁꯤꯡ ꯁꯣꯛꯏꯔꯣ?" ꯔꯤꯃꯥꯅ, ꯑꯁꯤ ꯍꯥꯏꯅꯔꯒ ꯑꯍꯨꯝꯗꯨ ꯃꯤꯀꯨꯞ ꯈꯔ ꯋꯥ ꯉꯥꯡꯅꯗꯅ ꯇꯨꯃꯤꯟꯅ ꯂꯦꯞꯇꯨꯅ ꯂꯩꯅꯩ꯫ ꯊꯪꯅꯕ ꯃꯤꯀꯨꯞꯇ ꯀꯥꯟꯇ ꯌꯨꯍꯦꯟꯕꯤꯗ ꯅꯨꯡꯉꯥꯏꯇꯅ ꯌꯦꯡꯖꯔꯒ, "ꯌꯨꯍꯦꯟꯕꯤ, ꯅꯨꯡꯉꯥꯏꯔꯤꯕꯣ ꯅꯪꯕꯣ?" ꯌꯨꯍꯦꯟꯕꯤ ꯃꯥꯏꯊꯣꯡ ꯃꯛꯁꯤꯟꯗꯨꯅ ꯑꯋꯥꯕꯒꯤ ꯁꯛꯇꯝꯗ, ꯅꯨꯡꯉꯥꯏꯔꯤ, ꯌꯥꯝ ꯅꯨꯡꯉꯥꯏꯔꯤ꯫ ꯗꯥ ꯀꯥꯟꯇꯗꯤ?" ꯀꯥꯟꯇꯅ, "ꯅꯪꯅ ꯅꯨꯡꯉꯥꯏꯔꯤꯕ ꯑꯗꯨꯒꯨꯝ ꯑꯩꯁꯨ ꯌꯥꯝ ꯅꯨꯡꯉꯥꯏꯔꯤ." ꯌꯨꯍꯦꯟꯕꯤꯅ, "ꯗꯥ ꯀꯥꯟꯇ, ꯑꯩꯈꯣꯏ ꯆꯠꯂꯒꯦ, ꯀꯨꯏꯅ ꯋꯥꯔꯤ ꯁꯥꯟꯅꯔꯒꯨꯝꯁꯦ." ꯑꯩꯈꯣꯏꯒ ꯁꯣꯛꯅ ꯁꯝꯅꯗꯨꯅ ꯋꯥꯔꯤ ꯁꯥꯟꯅꯕꯗ ꯗꯥ ꯀꯥꯟꯇꯒꯤ ꯃꯥꯏꯈꯨꯒꯅꯤ꯫ ꯀꯥꯟꯇ ꯇꯞꯅ, "ꯌꯨꯍꯦꯟ, ꯀꯩꯅꯣ ꯍꯥꯏꯗꯨꯕꯣ?" ꯌꯨꯍꯦꯟꯕꯤꯅ, "ꯑꯩꯗꯤ ꯂꯩꯈꯥ ꯇꯥꯔꯕꯤ ꯃꯌꯥꯝꯒꯤ ꯉꯥꯡꯅꯐꯝꯅꯤ꯫ ꯑꯩꯒꯤ ꯋꯥꯔꯤꯗ ꯗꯥ ꯀꯥꯟꯇꯕꯨ ꯌꯥꯎꯍꯟꯗꯨꯅ ꯃꯥꯏꯈꯨꯍꯟꯕ ꯑꯩ ꯄꯥꯝꯗꯦ." ꯀꯥꯟꯇꯅ, "ꯑꯩꯒꯤꯗꯃꯛꯇꯗꯤ ꯃꯗꯣ ꯃꯥꯏꯈꯨꯒꯗꯕ ꯅꯠꯇꯦ, ꯃꯥꯏ ꯄꯥꯛꯄꯒ ꯄꯥꯡꯈꯛꯅꯤ." ꯀꯥꯟꯇꯒꯤ ꯋꯥꯍꯩꯗꯨꯗ ꯑꯅꯤꯗꯨ ꯏꯉꯛ ꯉꯛꯅ ꯇꯨꯃꯤꯟꯅ ꯂꯩ꯫ ꯀꯥꯟꯇꯅ,
ꯐꯔꯦ ꯅꯣꯏꯁꯨ ꯍꯜꯂꯣ ꯑꯩꯁꯨ ꯂꯩꯍꯧꯔꯒꯦ ꯔꯤꯃꯥ ꯇꯞꯅ ꯍꯣꯏ ꯆꯠꯂꯦꯀꯣ ꯗꯥ ꯀꯥꯟꯇ ꯑꯗꯨꯗꯤ ꯑꯁꯤ ꯍꯥꯏꯅꯔꯝꯂꯒ ꯑꯅꯤꯗꯨꯁꯨ ꯆꯠꯈ꯭ꯔꯦ ꯀꯥꯟꯇꯁꯨ ꯅꯨꯡꯉꯥꯏꯇꯅ ꯌꯦꯡꯖꯗꯨꯅ ꯂꯩꯍꯧꯔꯤ ꯅꯨꯃꯤꯗꯥꯡꯒꯤ ꯃꯇꯝꯅꯤ ꯆꯥꯛ ꯏꯁꯤꯡ ꯊꯣꯡꯕ ꯊꯥꯛꯄ ꯊꯤꯕ ꯁꯦꯝ ꯁꯥꯕ ꯂꯣꯏꯔꯗꯨꯅ ꯃꯌꯥꯝ ꯆꯥꯅꯅꯕ ꯐꯝꯊꯅꯔꯛꯇꯨꯅ ꯆꯥꯕ ꯍꯧꯅꯔꯦ ꯌꯨꯍꯦꯟꯕꯤꯗꯤ ꯆꯥꯅꯤꯡꯒꯨꯝ ꯆꯥꯅꯤꯡꯗꯒꯨꯝ ꯃꯁꯥꯗꯨ ꯏꯍꯩ ꯍꯩꯅꯗꯅ ꯁꯤꯛꯇꯨꯅ ꯂꯩ ꯃꯆꯥꯒꯤ ꯃꯇꯧꯗꯨꯗ ꯆꯥꯎꯕ ꯅꯨꯡꯉꯥꯏꯖꯗꯅ ꯌꯨꯍꯦꯟ ꯀꯩꯗꯧꯔꯒꯦ ꯅꯪꯕꯣ ꯅꯆꯦ ꯆꯧꯅ ꯊꯣꯡꯕ ꯍꯦꯟꯖꯥꯡꯁꯦ ꯏꯍꯥꯎ ꯍꯥꯎꯇ꯭ꯔꯕꯣ ꯌꯨꯍꯦꯟꯕꯤꯅ ꯀꯩꯁꯨ ꯇꯧꯗꯤꯌꯦ ꯌꯥꯝ ꯍꯥꯎꯋꯦ ꯆꯥꯎꯕꯅ ꯑꯣ ꯆꯥꯁꯜꯂꯨ ꯆꯥꯁꯜꯂꯨ ꯑꯁꯨꯝꯅ ꯋꯥꯏꯔꯝ ꯁꯦꯡꯕ ꯂꯣꯏꯁꯤꯜꯂꯝꯂꯒ ꯑꯍꯨꯝꯗꯨ ꯄꯨꯟꯅ ꯑꯃꯨꯛ ꯀꯥꯗ ꯆꯪꯃꯤꯟꯅꯔꯛꯏ ꯌꯨꯍꯦꯟꯕꯤꯗꯤ ꯅꯨꯡꯉꯥꯏꯇꯕꯒꯤ ꯁꯛꯐꯝ ꯎꯠꯇꯨꯅ ꯑꯗꯨꯃꯛ ꯇꯨꯃꯤꯟꯅ ꯂꯩ ꯃꯇꯧꯗꯨꯗ ꯊꯥꯗꯣꯏꯅ ꯌꯨꯍꯦꯟ ꯅꯪꯅ ꯑꯗꯨꯃꯥꯏꯅ ꯁꯨꯝ ꯂꯩꯔꯗꯤ ꯑꯩꯈꯣꯏ ꯀꯃꯥꯏꯅ ꯅꯨꯡꯉꯥꯏꯐꯝ ꯈꯪꯗꯣꯏꯅꯣ ꯅꯪ ꯅꯁꯥꯒꯤ ꯈꯟꯗ꯭ꯔꯕꯁꯨ ꯏꯃꯥ ꯄꯥꯕꯨꯡꯒꯤ ꯈꯔ ꯈꯜꯂꯣ ꯍꯧꯈ꯭ꯔꯗꯤ ꯍꯧꯈ꯭ꯔꯦ ꯃꯗꯨ ꯅꯤꯡꯁꯤꯡꯂꯨꯔꯒ ꯀꯔꯤ ꯀꯥꯟꯅꯗꯣꯔꯤꯒꯦ ꯅꯪꯒꯤꯗꯃꯛꯇꯅꯦ ꯑꯩꯈꯣꯏ ꯃꯌꯥꯝ ꯂꯩꯔꯤꯁꯦ ꯅꯪ ꯇꯥꯗ꯭ꯔꯣ ꯑꯍꯟ ꯑꯣꯏꯔꯕ ꯏꯃꯥ ꯏꯄꯥꯁꯤꯅ ꯅꯪꯒꯤꯗꯃꯛꯇ ꯀꯞꯂꯤꯁꯦ ꯅꯁꯥꯅ ꯊꯣꯛꯍꯟꯖꯔꯒ ꯃꯤ ꯋꯥꯍꯟꯒꯦ ꯈꯟꯒꯅꯨ ꯄꯨꯝꯅꯃꯛꯁꯦ ꯅꯪꯒꯤ ꯑꯁꯣꯏꯕ ꯉꯥꯛꯇꯅꯤ ꯅꯪ ꯑꯉꯥꯡ ꯅꯠꯇ꯭ꯔꯕꯅꯤ ꯏꯃꯥ ꯄꯥꯕꯨꯡꯅ ꯋꯥꯕꯒ ꯑꯩꯅ ꯋꯥꯔꯤꯁꯤꯒ ꯀꯅꯥꯅ ꯍꯦꯜꯂꯝꯒꯅꯤ ꯍꯥꯏꯕꯗꯣ ꯅꯊꯟꯇ ꯆꯥꯡ ꯑꯣꯟꯗꯨꯅ ꯌꯦꯡꯖꯧ ꯑꯗꯨꯒ ꯅꯪꯅ ꯇꯧꯅꯤꯡꯕꯗꯨ ꯇꯧ ꯃꯗꯨꯗ ꯑꯩꯈꯣꯏꯅ ꯌꯦꯠꯂꯣꯏ ꯌꯨꯍꯦꯟꯕꯤ ꯑꯁꯨꯝ ꯐꯝꯅ ꯐꯝꯅ ꯃꯃꯤꯠ ꯑꯅꯤꯗꯨ ꯃꯄꯤ ꯇꯞꯅ ꯆꯤꯟꯊꯔꯛꯂꯤ ꯃꯇꯧꯗꯨꯗ ꯊꯥꯗꯣꯏ ꯑꯃꯨꯛ ꯅꯨꯡꯉꯥꯏꯇꯅ ꯌꯨꯍꯦꯟ ꯌꯥꯔꯤꯁꯦ ꯑꯩꯅ ꯍꯥꯏꯔꯤꯁꯦ ꯅꯪꯕꯨ ꯐꯍꯟꯅꯤꯡꯕꯒꯤꯅꯤ ꯄꯥꯝꯃꯨꯗ꯭ꯔꯣ ꯅꯪ ꯅꯁꯥꯅ ꯅꯁꯥꯒꯤ ꯄꯨꯟꯁꯤꯕꯨ ꯃꯥꯡꯅꯕ ꯁꯤꯟꯖꯩꯗꯣ ꯀꯥꯟꯅꯗꯦ ꯑꯋꯥꯕ ꯈꯪꯖꯤꯟꯕꯒꯤ ꯃꯍꯨꯠꯇ ꯅꯣꯛꯈꯦꯗꯅ ꯍꯔꯥꯎ ꯅꯨꯡꯉꯥꯏꯅ ꯂꯩꯊꯣꯛꯀꯗꯕꯅꯤ ꯅꯪꯁꯦ ꯑꯩꯁꯨ ꯍꯌꯦꯡ ꯊꯣꯛꯂꯛꯑꯅꯤ ꯍꯥꯏꯔꯛꯄꯅꯤ ꯃꯥꯏ ꯃꯃꯥꯡꯗ ꯅꯨꯡꯉꯥꯏꯇꯕ ꯑꯋꯥꯕ ꯎꯠꯄ ꯌꯥꯗꯦꯀꯣ ꯑꯩꯃ ꯑꯩꯗꯤ ꯏꯀꯥꯎ ꯀꯥꯎꯔꯦꯗꯅ ꯉꯁꯥꯏꯗꯣ ꯇꯥ ꯊꯣꯏꯕ ꯊꯦꯡꯅꯩ ꯑꯗꯨꯗ ꯅꯪꯒꯤ ꯖꯒꯣꯏ ꯑꯣꯖꯥꯒꯤ ꯊꯥꯖꯤꯟꯈꯤꯕꯗꯣ ꯑꯗꯨꯝ ꯌꯥꯔꯅꯤ ꯍꯥꯏꯌꯦ ꯔꯤꯃꯥꯅ ꯑꯁꯦꯡꯕꯩꯔꯣ ꯆꯦ ꯊꯥꯗꯣꯏꯅ ꯃꯥꯅꯦ ꯅꯪ ꯇꯥ ꯊꯣꯏꯕꯅꯕꯨ ꯐꯥꯒꯤ ꯑꯃꯨꯛ ꯇꯧꯔꯛꯈꯤꯗ꯭ꯔꯣ ꯃꯣꯏꯒꯤꯗꯣ ꯅꯨꯃꯤꯠ 5ꯅꯤꯃꯨꯛ ꯄꯤ ꯃꯥꯜꯂꯦ ꯑꯍꯥꯟꯕ ꯁꯛꯈꯪ ꯃꯥꯏꯈꯪꯅꯕꯒꯤ ꯑꯗꯣ ꯍꯌꯦꯡꯁꯦ ꯅꯨꯃꯤꯠꯁꯨ ꯐꯩ ꯍꯌꯦꯡ ꯑꯗꯨꯝ ꯆꯠꯍꯧꯔꯣ ꯃꯤꯁꯨ ꯌꯥꯝ ꯂꯥꯛꯇ꯭ꯔꯤꯉꯩꯗ ꯀꯨꯏꯒꯗꯕꯁꯨ ꯅꯠꯇꯦ ꯅꯪꯒꯤ ꯆꯦ ꯆꯥꯡꯗꯣ ꯑꯗꯨ ꯄꯤꯁꯜꯂꯝꯃꯒ ꯑꯗꯨꯝ ꯂꯥꯛꯑꯗꯕꯅꯦ ꯔꯤꯃꯥꯅ ꯑꯁ ꯅꯨꯡꯉꯥꯏꯕ ꯄꯥꯎꯅꯤꯅꯦ ꯑꯗꯨꯗꯤ ꯑꯁꯨꯝꯅ ꯅꯨꯃꯤꯠꯇꯨ ꯍꯧꯈ꯭ꯔꯦ ꯃꯊꯪꯒꯤ ꯅꯨꯃꯤꯠꯅꯤ ꯌꯨꯍꯦꯟꯕꯤ ꯆꯠꯅꯕꯒꯤꯗꯃꯛ ꯁꯦꯝ ꯁꯥꯕ ꯂꯣꯏꯁꯤꯟꯕ ꯍꯧꯈ꯭ꯔꯦ ꯁꯣꯝꯗ ꯁꯤꯜꯀꯤꯁꯨ ꯃꯌꯨꯝ ꯌꯧꯁꯤꯜꯂꯛꯂꯦ ꯁꯨꯃꯥꯡ ꯃꯇꯣꯟꯗ ꯂꯦꯞꯇꯨꯅ ꯃꯃꯥꯕꯨ ꯀꯧꯔꯤ ꯂꯩꯃꯁꯨ ꯇꯥꯔꯗꯨꯅ ꯃꯆꯥꯕꯨ ꯃꯩ ꯑꯣꯛꯊꯣꯛꯄꯤꯔꯤ ꯁꯤꯜꯀꯤ ꯃꯊꯟꯇ ꯂꯥꯛꯄ ꯅꯠꯇꯦ ꯀꯅꯥꯅꯣ ꯀꯔꯤꯅꯣ ꯃꯁꯛ ꯃꯁꯥ ꯈꯪꯗꯕ ꯅꯨꯄꯥ ꯑꯃꯁꯨ ꯌꯥꯎꯔꯛꯂꯤ ꯊꯥꯗꯣꯏ ꯅꯨꯄꯥꯗꯨꯗ ꯍꯥꯏꯐꯦꯠ ꯑꯣꯟꯁꯤꯜꯂꯒ ꯏꯕꯨꯡꯉꯣꯁꯤꯗꯤ ꯀꯅꯥꯅꯣ ꯁꯤꯜꯀꯤꯅ ꯑꯩꯒ ꯇꯝꯃꯤꯟꯅꯕ ꯏꯃꯥꯟꯅꯕꯅꯤ ꯊꯥꯗꯣꯏ ꯇꯞꯅ ꯑꯣ ꯅꯨꯄꯤꯒ ꯅꯨꯄꯥꯒ ꯏꯃꯥꯟꯅꯕ ꯏꯃꯥꯟꯅꯕꯤ ꯌꯥꯏ ꯌꯥꯏ ꯂꯩꯃꯅ ꯂꯥꯛꯑꯣ ꯂꯥꯛꯑꯣ ꯆꯪꯉꯁꯤ ꯊꯥꯗꯣꯏꯅ ꯂꯥꯛꯊꯣꯛꯇꯅ ꯂꯥꯛꯄ ꯑꯩꯈꯣꯏ ꯌꯥꯏꯃꯒꯤ ꯃꯃꯥꯟꯅꯕꯅꯤ ꯆꯥꯛ ꯆꯥꯗꯅ ꯆꯠꯈꯤꯕ ꯌꯥꯔꯣꯏꯀꯣ ꯁꯨꯔꯁꯅ ꯌꯥꯔꯅꯤꯗ ꯑꯩ ꯌꯨꯝꯗꯁꯨ ꯆꯪꯉꯝꯗ꯭ꯔꯤꯌꯦ ꯅꯣꯡꯃ ꯐꯖꯅ ꯂꯥꯛꯑꯒ ꯆꯥꯔꯒꯦ ꯂꯩꯃꯅ ꯏꯍꯦ ꯑꯗꯨ ꯑꯣꯏꯔꯒꯅꯅꯦ ꯆꯥꯔ ꯀꯩꯅꯣ ꯊꯛꯈꯤꯁꯤ ꯂꯥꯎ ꯃꯤ ꯂꯥꯛꯑꯒ ꯀꯩꯝꯇ ꯄꯤꯖꯗꯅ ꯆꯠꯍꯟꯈꯤꯕꯁꯦ ꯅꯨꯡꯉꯥꯏꯇꯦ ꯂꯥꯛꯑꯣ ꯂꯥꯛꯑꯣ ꯆꯪꯉꯛꯑꯣ ꯁꯨꯔꯁ ꯋꯥꯗꯤ ꯉꯥꯡꯗ ꯍꯩꯅꯗꯕꯒꯤ ꯃꯇꯧꯗ ꯑꯗꯨꯃꯛ ꯇꯨꯃꯤꯟ ꯂꯦꯞꯂꯤ ꯃꯇꯧꯗꯨꯗ ꯁꯤꯜꯀꯤꯅ ꯀꯩꯗꯧꯔꯤꯒꯦ ꯀꯣꯛ ꯆꯪꯉꯛꯑꯣꯍꯦ ꯃꯁꯤ ꯅꯨꯄꯥꯁꯤꯗꯤꯕ ꯃꯇꯧꯗꯨꯗ ꯊꯥꯗꯣꯏꯒ ꯔꯤꯃꯥꯒ ꯃꯆꯤꯟ ꯈꯨꯝꯗꯨꯅ ꯇꯨꯃꯤꯟ ꯅꯣꯛꯂꯤ ꯑꯁꯨꯝꯅ ꯃꯌꯥꯝꯗꯨ ꯃꯥꯡꯒꯣꯟꯗ ꯀꯥꯈꯠꯂꯛꯇꯨꯅ ꯐꯝꯅꯔꯤ ꯁꯤꯜꯀꯤ ꯔꯤꯃꯥꯗ ꯑꯣꯟꯁꯤꯟꯗꯨꯅ ꯅꯥꯎ ꯆꯦꯗꯤ ꯔꯤꯃꯥꯅ ꯂꯩꯕꯅꯦ ꯑꯁꯤ ꯍꯥꯏꯅꯔꯤꯉꯩꯗ ꯌꯨꯍꯦꯟꯕꯤꯁꯨ ꯂꯣꯏꯁꯤꯟꯕ ꯂꯣꯏꯔꯗꯨꯅ ꯃꯄꯥꯟꯗ ꯊꯣꯛꯂꯛꯏ ꯌꯨꯍꯦꯟꯕꯤ ꯊꯣꯛꯂꯛꯄ ꯎꯕꯗ ꯁꯨꯔꯁ ꯃꯆꯤꯟꯗ ꯇꯞꯅ ꯁꯣꯜꯂꯤ ꯋꯥ ꯈꯨꯐꯖꯁꯤꯗꯤ ꯂꯩꯇ꯭ꯔꯦꯍꯦ ꯁꯤꯜꯀꯤꯅ ꯀꯩꯕ ꯍꯧꯖꯤꯛꯀꯤꯗꯣ ꯁꯨꯔꯁꯅ ꯀꯩꯅꯣꯍꯦ ꯀꯩ ꯍꯥꯏꯈ꯭ꯔꯒꯦ ꯑꯩꯕꯣ ꯃꯁꯤ ꯅꯨꯄꯤꯁꯤꯗꯤꯕ ꯁꯤꯜꯀꯤꯅ ꯅꯪꯀꯣ ꯊꯥꯗꯣꯏ ꯌꯨꯍꯦꯟꯕꯤꯗ ꯌꯦꯡꯂꯒ ꯂꯣꯏꯔꯕꯣ ꯅꯪꯕꯣ ꯌꯨꯍꯦꯟꯕꯤ ꯇꯞꯅ ꯂꯣꯏꯔꯦ ꯆꯦ ꯇꯥ ꯊꯣꯏꯕꯗ ꯍꯥꯏꯈ꯭ꯔꯕ ꯅꯠꯇ꯭ꯔꯣ ꯊꯥꯗꯣꯏꯅ ꯍꯥꯏꯈ꯭ꯔꯕꯅꯦ ꯂꯥꯛꯑꯅꯤ ꯁꯨꯔꯁ ꯏꯉꯛ ꯉꯛꯅ ꯀꯩꯅꯣ
Isin nausibu kayano. Silkina. As yare nang tumilayo. Koino khangdi pangang dangang. Surasna. Oh hoi hoi. Amta hangjaro. Silky tapna. Yuhen kedorage nang ba sida lao. Nahan mo lehawdabagi handagti nangi pot ngagtani lereise. Hingu lao. Yuhen bi kaimta kumdana machayayda nungsina yengzaduna tamina leptuna le. Laymana. Yengodana nachena kay kaino lere I haise. Asi hainaringay mapachana na thoy basulai thadoina. Ta thoy balae. Thoy bana. Yuhen bi loira bana tronang bo. Yuhen bina. Salase ta thoy ba. Thoy bana. Hoi hoi. Yuhen bina. Ma chalukige. Laymana. Chalo chalo. Asi haiduna layma machabu manam nambiri. Yuhen bi machayayda mo onsilaga. Che chalukige. Silkina. Hoi hoi. Phazna chalo. Yuhen bina. Checho. Now chale ko. Asam lakpana thangway ban yoksilakle. Thoy bana. Yuhen. Nang bana thanta sangba nungai gadro. Yuhen bina. Yarani ta thoy ba. Ay samsangurage. Thoy bana. Pare pare. Kuigada basuna tabanina. Hore loiraga koladum doro. Aysu thabok pak nasinde. Adum thinba yani. Yuhen bina. Yarani da. Aysu lambi khangabanina. Ithanta simhan khrage. Ta thoy bada amu yetrasu. Thoy bana. Hoi hoi. Yaridaba oiragana hek hairo. Adudi aysu salage. Naksu sanghoro ko. Yuhen bina. Hoi. Thoy bana. Chala chale. Asi haram laga thoy basu chatkre. Yuhen bi khongkap tapna gate lomduda asum changsilakli. Gate tugi mathak oiratna chawna thari nungsi khudol sanglel haina. Theliba thariba kaya sing aduna Yuhen bi gi pukningbu asum singsilli. Gate yoksilaklabada Yuhen bi gate tubu thilli. Security ama tholakduna gate sat hangladuna Yuhen bi da yenglaga. Kana warabane bema. Documents thazin bagira. Yuhen bi tapna. Mane. Security duna. Chango. Hoi. Asi harga Yuhen bi pak jawraba senglaba mahai tampam sanglen adomda changlakli. Yuhen bi ubada nupi amana. Ibema kaigi oirabano. Yuhen bi na. Sanglen sigi jagogi oza khara kobudo. Adugi. Jagogi oire. Nangdi laiba yam phare ibema. Nahan makai de koi sarse. Thaba atopa chali thabak chilena sulak lak tabani. Ado ngasidi nang lakani haibanara kaino khangde. Matang hek chana lai. Yuhen bi ingangakna. Starbu kadomda. Tu asigi room sini. Adum chango. Yuhen bina. Ayadum changba yaraba hoje. Yaye. Hojiti thaba amata lainade. Angang sing lakadaba matam suwali banina. Adum chango. Kemta khalun. Yuhen bi tapna. Hoi. Chango roko dudia. Tholak laga aikoi nakta amu chango. Sakhangna naba. Asi haram laga nupidu amu chatkre. Yuhen bisu nupidu natak lamba room duda tapna sumsang sili. Mapa yorabada Yuhen bi kiti ki room tauna ka duda. Kana lairi khanna. Thongnaw duda haipet paktaduna yengli. Ure taru tanan na pizon setuna. Masana na tebanda lairiba fine adubu. Pukning changna yengduna lairamliba nupadu. Asum yengsilubada Yuhen bi tasengna khangle lairamliba nupadu atay kana sunate Yuhen bani haiba. Yuhen bi ingangakna lepliba khongpham adudagi khara khajik tunghalli. Masadu ikaiba pendaba nungaitaba angakpa kaya phauna hoi mai karibata hairamdana mafamdudagi sasat thuna tholakli. Mafamduda lairamliba kanagasu onsinnaruba tawduna gate lom tamna asum tholakli. Yuhen bi gi matawduda security duna loraboy bema. Yuhen bi security duna hari du khumdana magi thokpham thokpa adumak thokkhare. Mata amani side. Yuhen bi sorok machinduda asum chana wakhan amada tawri. Mamit anidusu mitlu pirang ihaurakli. Thangnaba mikupta amuk ningsinglakli. Yuhen bada mana thakiba khon sisinnakiba wahai. Mi amabu karisu laitana khaluba. Mathong chadaba kaise chadaba sani. Asinaga so lemba sari.
ꯑꯩꯅ ꯈꯪꯉꯣꯏꯗꯕꯁꯦ ꯃꯉꯥꯏꯔꯦ ꯄꯛꯇꯤ ꯄꯛꯇꯅ ꯃꯆꯥ ꯑꯁꯤꯅ ꯀꯔꯤ ꯊꯛꯂꯤ ꯆꯥꯔꯤꯗꯤ ꯊꯤꯖꯤꯟꯗꯦ ꯃꯆꯥ ꯃꯊꯣꯡ ꯆꯥꯗꯕꯁꯦ ꯀꯟꯈꯠꯇꯅꯒꯁꯨ ꯇꯧꯔꯗꯅ ꯑꯁꯤꯅ ꯁꯦꯝꯕ ꯃꯆꯥꯕꯨ ꯀꯌꯥꯝ ꯑꯐꯕ ꯑꯣꯏꯔꯨꯅꯦꯒꯦ ꯃꯆꯥꯒꯤ ꯃꯄꯥꯅꯤ ꯍꯥꯏꯕꯗ ꯆꯞꯍꯦꯛ ꯆꯥꯏ ꯂꯝꯕꯤ ꯁꯣꯔꯣꯛ ꯅꯔꯝꯗꯝ ꯂꯩꯀꯥꯏꯗꯒꯤ ꯍꯦꯟꯗꯣꯛꯇꯅ ꯃꯐꯝꯁꯤ ꯐꯥꯎꯕ ꯌꯧꯁꯤꯜꯂꯛꯑꯦꯅꯦ ꯍꯥ ꯃꯥꯁꯦ ꯀꯅꯥꯅꯣ ꯈꯪꯕ꯭ꯔꯥ ꯅꯪꯒꯨꯝꯕ ꯇꯨꯡꯒꯤ ꯑꯁꯥ ꯂꯩꯖꯗꯕ ꯒ꯭ꯌꯥꯟ ꯃꯦꯟ ꯇꯥꯗꯕ ꯃꯤ ꯑꯃꯅ ꯍꯦꯛꯇ ꯈꯨꯠ ꯊꯥꯕ ꯌꯥꯕ ꯃꯤꯔꯣ ꯃꯁꯦ ꯅꯣꯏ ꯈꯨꯟꯗꯨ ꯅꯠꯇꯦ ꯑꯩꯈꯣꯏꯒꯤ ꯈꯨꯟ ꯑꯩꯈꯣꯏꯒꯤ ꯂꯝ ꯑꯩꯅ ꯍꯥꯏꯁꯤꯅꯦ ꯃꯤꯀꯨꯞꯁꯤꯗꯒꯤ ꯃꯈꯥ ꯇꯥꯅ ꯈꯨꯟꯁꯤꯗ ꯂꯩꯕ ꯌꯥꯔꯣꯏ ꯀꯔꯤꯒꯨꯝꯕ ꯃꯁꯤꯗ ꯅꯪꯅ ꯊꯧꯁꯥꯗ꯭ꯔꯕ ꯃꯐꯝꯁꯦ ꯑꯩ ꯑꯣꯏꯅ ꯊꯥꯗꯣꯛꯇꯨꯅ ꯆꯠꯈꯤꯅꯤ ꯉꯁꯤꯗꯒꯤ ꯏꯃꯨꯡꯁꯤꯗ ꯃꯥꯒꯤ ꯃꯃꯤꯡ ꯐꯥꯎꯕ ꯄꯟꯕ ꯌꯥꯔꯣꯏ ꯋꯥꯍꯩ ꯈꯔꯁꯤꯡ ꯑꯁꯤ ꯅꯤꯡꯁꯤꯡꯂꯨꯔꯒ ꯌꯨꯍꯦꯟꯕꯤ ꯂꯝꯕꯤꯗ ꯆꯠꯂꯤ ꯍꯥꯏꯕꯁꯤ ꯀꯥꯎꯕ ꯃꯈꯩ ꯃꯈꯣꯟ ꯊꯣꯛꯅ ꯄꯦꯟꯅ ꯀꯞꯆꯔꯛꯂꯤ ꯑꯁꯨꯝꯅ ꯌꯨꯍꯦꯟꯕꯤ ꯃꯌꯨꯝ ꯌꯧꯁꯤꯜꯂꯛꯂꯤ ꯃꯆꯥ ꯍꯜꯂꯛꯄ ꯎꯕꯗ ꯂꯩꯃ ꯃꯣꯃꯣꯟ ꯅꯣꯛꯇꯨꯅ ꯅꯪ ꯍꯜꯂꯛꯑꯦꯗꯅ ꯆꯪꯉꯣ ꯆꯪꯉꯣ ꯅꯥꯐꯤꯀꯥꯗꯣ ꯍꯣꯡꯗꯣꯛꯎꯔꯣ ꯌꯨꯍꯦꯟꯕꯤ ꯀꯔꯤꯃꯠꯇ ꯍꯥꯏꯔꯝꯗꯅ ꯏꯃꯨꯡꯗ ꯁꯠ ꯆꯪꯈꯤ ꯃꯇꯧꯗꯨꯗ ꯂꯩꯃ ꯏꯉꯛ ꯉꯛꯅ ꯌꯦꯡꯍꯧꯔꯤ ꯁꯣꯝꯗ ꯃꯆꯦ ꯆꯪꯂꯛꯄꯗꯨꯗ ꯔꯤꯃꯥ ꯍꯔꯥꯎꯅ ꯆꯦ ꯀꯃꯥꯏ ꯇꯧꯔꯛꯀꯦ ꯌꯨꯍꯦꯟꯕꯤ ꯐꯃꯨꯡꯗꯨꯗ ꯐꯝꯗꯨꯅ ꯇꯨꯃꯤꯟꯅ ꯂꯩꯔꯤ ꯃꯃꯤꯠ ꯑꯅꯤꯗꯨꯁꯨ ꯃꯄꯤ ꯇꯞꯅ ꯁꯤꯟꯊꯔꯛꯂꯤ ꯔꯤꯃꯥꯅ ꯀꯩꯗꯧꯔꯒꯦ ꯆꯦ ꯌꯨꯍꯦꯟꯕꯤ ꯇꯞꯅ ꯊꯦꯡꯅꯔꯦ ꯉꯁꯤꯗꯤ ꯎꯔꯦ ꯃꯤꯃꯥꯡꯃꯛꯇꯗ ꯃꯥꯕꯨ ꯑꯗꯨꯕꯨ ꯏꯔꯥꯜ ꯂꯩꯔꯨꯕ ꯑꯩꯗꯤ ꯃꯥꯏ ꯊꯥꯡꯒꯠꯇꯨꯅ ꯃꯃꯥꯡꯗ ꯂꯦꯞꯄ ꯉꯝꯗ꯭ꯔꯦ ꯇꯨꯡ ꯍꯟꯗꯨꯅ ꯍꯜꯂꯛꯂꯦ ꯉꯁꯤꯒꯤ ꯅꯨꯃꯤꯠꯁꯤꯗꯒꯤ ꯏꯀꯥꯏꯕ ꯑꯩ ꯑꯃꯨꯛ ꯍꯟꯅ ꯂꯥꯛꯂꯔꯣꯏ ꯑꯩ ꯇꯁꯦꯡꯅ ꯏꯀꯥꯏ ꯑꯩ ꯍꯤꯡꯅꯤꯡꯗ꯭ꯔꯦ ꯃꯇꯧꯗꯨꯗ ꯔꯤꯃꯥ ꯒ꯭ꯌꯥꯟ ꯑꯃ ꯇꯥꯖꯗꯅ ꯆꯦ ꯀꯩꯗꯧꯔꯒꯦ ꯍꯥꯏꯌꯣ ꯑꯁꯦꯡꯕꯗꯣ ꯑꯩꯕꯨ ꯒ꯭ꯌꯥꯟ ꯑꯝꯇ ꯇꯥꯍꯜꯂꯣ ꯌꯨꯍꯦꯟꯕꯤꯅ ꯇꯥꯃꯣ ꯌꯨꯍꯦꯟꯗꯣ ꯊꯦꯡꯅꯔꯦ ꯃꯤꯠꯃꯥꯡꯃꯛꯇꯗ ꯎꯔꯔꯦ ꯔꯤꯃꯥ ꯍꯔꯥꯎꯅ ꯍꯥ ꯑꯁꯦꯡꯕꯩꯔꯣ ꯆꯦ ꯋꯥꯔꯤ ꯁꯥꯟꯅꯔꯛꯄ꯭ꯔꯕ ꯃꯥꯅ ꯆꯦ ꯎꯕꯗ ꯀꯧꯔꯛꯇ꯭ꯔꯣ ꯇꯥꯃꯣ ꯌꯨꯍꯦꯟꯗꯣ ꯍꯔꯥꯎꯍꯧꯗ꯭ꯔꯣꯕ ꯌꯨꯍꯦꯟꯕꯤꯅ ꯄꯨꯝꯅꯃꯛ ꯍꯣꯡꯈ꯭ꯔꯦ ꯈꯨꯗꯤꯡꯃꯛ ꯂꯣꯏꯅ ꯑꯣꯟꯈ꯭ꯔꯦ ꯃꯥꯒ ꯃꯥꯌꯣꯛꯅꯗꯨꯅ ꯋꯥꯔꯤ ꯁꯥꯟꯅꯕꯒꯤ ꯊꯧꯅꯥ ꯑꯩꯉꯣꯟꯗ ꯂꯩꯇ꯭ꯔꯦ ꯑꯩ ꯃꯈꯥ ꯇꯥꯕ ꯄꯥꯝꯗ꯭ꯔꯦ ꯔꯤꯃꯥꯅ ꯀꯩꯅꯣ ꯆꯦ ꯉꯁꯤꯒꯤ ꯃꯤꯀꯨꯞꯁꯦ ꯅꯠꯇ꯭ꯔꯣ ꯆꯦꯅ ꯃꯇꯝ ꯀꯌꯥꯒꯤ ꯃꯃꯥꯡꯗꯒꯤ ꯋꯥꯅ ꯉꯥꯏꯖꯔꯛꯂꯤꯁꯦ ꯄꯟꯊꯨꯡ ꯎꯔꯕ ꯃꯤꯀꯨꯞꯁꯤꯗ ꯆꯦꯅ ꯀꯩꯒꯤ ꯃꯤꯠꯀꯤ ꯊꯤꯑꯣꯏꯗꯨꯅ ꯇꯨꯡ ꯍꯟꯅ ꯆꯦꯟꯗꯣꯏꯅꯣ ꯆꯦꯒꯤꯗꯃꯛ ꯑꯩ ꯂꯩꯔꯤ ꯆꯦꯅ ꯑꯄꯥꯝꯕ ꯈꯨꯗꯤꯡꯃꯛ ꯑꯩꯅ ꯊꯨꯡꯍꯟꯒꯅꯤꯌꯦ ꯌꯨꯍꯦꯟꯕꯤ ꯀꯞꯂꯗꯨꯅ ꯅꯥꯎ ꯑꯩꯕꯨ ꯏꯀꯥꯏ ꯈꯪꯗꯕꯤ ꯑꯣꯏꯔꯕꯣ ꯑꯩꯁꯦ ꯑꯍꯦꯟꯕꯤ ꯄꯥꯝꯕꯤ ꯋꯥꯈꯜ ꯂꯦꯞꯇꯕꯤ ꯇꯥꯔꯗ꯭ꯔꯥ ꯔꯤꯃꯥꯅ ꯇꯥꯔꯣꯏ ꯆꯦꯗꯤ ꯄꯨꯛꯆꯦꯜ ꯁꯦꯡꯕꯤ ꯃꯤꯅꯨꯡꯁꯤ ꯂꯩꯕꯤꯅꯤ ꯆꯦꯅ ꯑꯄꯥꯝꯕ ꯈꯨꯗꯤꯡ ꯍꯥꯏꯗꯣꯛꯅꯕꯒꯤ ꯊꯧꯅꯥ ꯆꯦꯗ ꯉꯁꯤꯁꯨ ꯂꯩꯔꯤꯌꯦ ꯆꯦ ꯀꯔꯤꯒꯤ ꯊꯧꯅꯥ ꯍꯟꯗꯣꯏꯅꯣ ꯌꯨꯍꯦꯟꯕꯤꯅ ꯑꯩ ꯍꯥꯏꯒꯅꯤ ꯑꯩꯒꯤ ꯑꯄꯥꯝꯕ ꯑꯅꯤꯡꯕ ꯈꯨꯗꯤꯡꯃꯛ ꯂꯣꯏꯅ ꯍꯥꯏꯒꯅꯤ ꯑꯩ ꯊꯧꯅꯥ ꯍꯟꯗ꯭ꯔꯤꯌꯦ ꯅꯥꯎꯕꯤ ꯀꯞꯂꯗꯨꯅ ꯑꯩ ꯂꯩꯔꯤꯌꯦ ꯆꯦꯒꯤ ꯑꯁꯨꯝꯅ ꯃꯊꯪꯒꯤ ꯅꯨꯃꯤꯠꯇ ꯌꯨꯍꯦꯟꯕꯤ ꯅꯨꯄꯤ ꯑꯃ ꯑꯣꯏꯕꯒꯤ ꯒꯨꯟꯗ ꯃꯆꯨ ꯇꯥꯅ ꯀꯦꯗꯨꯅ ꯇꯔꯨ ꯇꯅꯥꯟꯕ ꯐꯤꯖꯦꯠ ꯂꯩꯇꯦꯡ ꯁꯦꯠꯇꯨꯅ ꯑꯃꯨꯛ ꯍꯟꯅ ꯅꯨꯡꯁꯤ ꯈꯨꯗꯣꯟ ꯁꯪꯂꯦꯟ ꯇꯝꯅ ꯑꯁꯥ ꯀꯌꯥꯒ ꯂꯣꯏꯅꯅ ꯍꯔꯥꯎ ꯃꯃꯣꯟ ꯅꯣꯛꯇꯨꯅ ꯑꯁꯨꯝ ꯆꯪꯂꯛꯂꯤ ꯌꯨꯍꯦꯟꯕꯤ ꯃꯐꯝꯗꯨꯗ ꯂꯩꯔꯝꯂꯤꯕ ꯅꯨꯄꯤ ꯑꯃꯗ ꯑꯃꯨꯛ ꯑꯣꯟꯁꯤꯟꯗꯨꯅ ꯁꯥꯔ ꯂꯥꯛꯈ꯭ꯔꯕꯣ ꯁꯥꯔꯗꯤ ꯍꯧꯖꯤꯛꯇ ꯊꯣꯛꯈꯤꯕꯗ ꯉꯥꯏꯔꯤꯌꯦ ꯌꯨꯍꯦꯟꯕꯤꯅ ꯀꯗꯣꯝꯗꯅꯣ ꯈꯪꯍꯧꯕ꯭ꯔꯥ ꯁꯣꯝꯗ ꯊꯣꯛꯈꯤꯕꯅꯦ ꯀꯅꯥ ꯑꯣꯏꯔꯕꯅꯣ ꯌꯨꯍꯦꯟꯕꯤꯅ ꯑꯝꯇ ꯆꯠꯂꯨꯈꯤꯒꯦ ꯑꯁꯤ ꯍꯥꯏꯗꯨꯅ ꯌꯨꯍꯦꯟꯕꯤ ꯒꯦꯠ ꯋꯥꯡꯃꯂꯣꯝꯗ ꯑꯃꯨꯛ ꯆꯦꯟꯊꯣꯔꯛꯂꯤ ꯃꯥꯏꯀꯩ ꯈꯨꯗꯤꯡ ꯂꯩ ꯂꯩꯗꯨꯅ ꯌꯦꯡꯂꯨꯕꯗ ꯎꯔꯦ ꯃꯐꯝꯗꯨꯗꯒꯤ ꯈꯔ ꯂꯥꯞꯂꯛꯅ ꯌꯨꯍꯦꯟꯕ ꯂꯦꯞꯇꯨꯅ ꯂꯩꯔꯤꯕꯗꯨ ꯌꯨꯍꯦꯟꯕꯤ ꯍꯔꯥꯎꯅ ꯌꯨꯍꯦꯟꯕꯒꯤ ꯃꯥꯏꯀꯩꯗ ꯆꯪꯁꯤꯜꯂꯤ ꯌꯨꯍꯦꯟꯕꯁꯨ ꯍꯥꯏꯐꯦꯠ ꯅꯣꯛꯇꯨꯅ ꯌꯨꯍꯦꯟꯕꯤꯒꯤ ꯃꯅꯥꯛꯇ ꯑꯁꯨꯝ ꯆꯪꯁꯤꯜꯂꯛꯂꯤ ꯑꯁꯨꯝ ꯆꯪꯁꯤꯟꯅꯔꯛꯄꯅ ꯃꯅꯥꯛ ꯌꯧꯁꯤꯟꯅꯗꯨꯅ ꯃꯥꯌꯣꯛꯅꯔꯦ ꯑꯗꯨꯕꯨ ꯌꯨꯍꯦꯟꯕꯗꯤ ꯌꯨꯍꯦꯟꯕꯤꯗ ꯍꯟꯅ ꯌꯦꯡꯂꯝꯗꯅ ꯑꯗꯨꯃꯛ ꯊꯩꯗꯨꯅ ꯆꯠꯈꯤ ꯃꯇꯧꯗꯨꯗ ꯌꯨꯍꯦꯟꯕꯤ ꯏꯉꯛ ꯉꯛꯅ ꯇꯨꯡ ꯍꯟꯅ ꯌꯦꯡꯊꯣꯔꯛꯄꯗ ꯅꯨꯄꯤ ꯑꯃ ꯂꯦꯞꯇꯨꯅ ꯂꯩꯔꯝꯂꯤ ꯌꯨꯍꯦꯟꯕ ꯅꯨꯄꯤꯗꯨꯒꯤ ꯃꯅꯥꯛ ꯅꯛꯅ ꯆꯪꯁꯤꯟꯗꯨꯅ ꯀꯩꯗꯧꯉꯩ ꯊꯣꯛꯂꯛꯀꯦ ꯏꯅꯨꯡ ꯉꯥꯟꯕꯤ ꯃꯣꯃꯣꯟ ꯅꯣꯛꯅ ꯊꯣꯛꯂꯛꯄꯒ
ꯌꯨꯝ ꯆꯪꯗ꯭ꯔꯤꯉꯩ ꯅꯪꯒꯤ ꯅꯥꯛꯇ ꯍꯥꯟꯅ ꯂꯥꯛꯏꯁꯤꯅꯤ ꯀꯩꯅꯣ ꯌꯨꯍꯦꯟꯕꯅ ꯑꯣ ꯆꯠꯂꯁꯦ ꯑꯗꯨꯗꯤ ꯏꯅꯨꯡ ꯉꯥꯟꯕꯤꯅ ꯆꯠꯂꯁꯦ ꯋꯥꯔꯤ ꯌꯥꯝꯅ ꯁꯥꯟꯅꯗꯧ ꯂꯩ ꯑꯁꯤ ꯍꯥꯏꯅꯔꯒ ꯑꯅꯤꯗꯨ ꯋꯥꯔꯤ ꯋꯥꯇꯥꯏ ꯁꯥꯟꯅꯔꯒ ꯍꯟꯅ ꯐꯥꯎꯕ ꯌꯦꯡꯂꯝꯗꯅ ꯑꯗꯨꯃꯛ ꯆꯠꯈ꯭ꯔꯦ ꯃꯇꯧꯗꯨꯗ ꯌꯨꯍꯦꯟꯕꯤ ꯅꯨꯡꯉꯥꯏꯇꯅ ꯊꯃꯣꯏ ꯁꯣꯛꯅ ꯑꯅꯤꯗꯨꯒꯤ ꯃꯑꯣꯡꯗꯨ ꯌꯦꯡꯗꯨꯅ ꯇꯨꯃꯤꯟꯅ ꯂꯩꯍꯧꯔꯤ ꯃꯤꯠꯂꯨ ꯑꯅꯤꯗꯨꯁꯨ ꯈꯪꯍꯧꯗꯦ ꯀꯅꯥ ꯎꯈꯤꯅꯤ ꯈꯟꯅ ꯑꯔꯣꯠꯄ ꯄꯤꯔꯥꯡ ꯁꯤꯟꯊꯔꯛꯂꯤ